Ngươi là bati qua cái hàng này ấy đâu cái này. Đâu cái này. Yeah. Unknown brain. Marvin Divine. I'm saying bye to all the lies and all the times you cried, saying that I wasn't right, yet I was right by your side. You manipulator, playing games, your friends commentators, and I don't know what you say about our private conversations, but it's got them hating. Thanks to all the rumors you be claiming. It's cool, I'm done with you, so they can throw you a celebration. You gon' hate it when you see me with somebody living better. I'm trying to tell you that me just doing me gon' have you jealous. I know that I gotta stay away from all your games. Yeah, I know that I found somebody else to love me one day. Yeah, you'll realize the grass ain't greener on the other side. No, you did me dirty the last time, so now I gotta say goodbye. Guys, finally yore haji akhoi ko hoji mapuk lamdam haitare hawakam saga hana khungnang horme ba phajaba khungnang ma masaga yam longba maming di kawre adu khungnang da horinga da yam ti fajar hek yem ko scenery de ko yam phajaba oeba adu kalthak kare football na pak sa ba akhoi pupuna tham ban ha aidi khangau ti ya khara hang to dia khange namuka tha mari mangai mamang da World Environment Day limit ai ne baba ne chichi ne khoi hum hinau khara ga champra ga tha ne ba adu do hing murai ne yeng ne ba men ne si adum hing dai na yubi ga tha ju hing mane u ne nap thala jo kai u no si kyam koi ra ge khoi bai puk chngai u ni ti si je phajana da tham tar u ti am ni yeng ga si ma ton je kang ni tat ke kam de chodi jo hing di hing champra ju hing ba no sigu sa pram tham ni oh you sigu ma lamra sigu ma sigu ma le oh hinge ek lai boi le me sigu ne mana ha ko ne ba je tham ma to kai to ba hinge ba champra tang ma tharmi da akoi sigu hinge ne ani ma hinge es athaba khodi ma loina ma hinga ma tang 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 Napi nape kha sana gi khongsing gi manau pa lai de noi na ya ma khongsing di tha sana na hoksi tok thok ba da hangge long ne dal khoi gi ra mapu lai tra ba hatang gi dro mapu lai te pi khau da oi ka pun sai yen boi la loi ni wa ti nan tai thok lai le yin thai wa tai ta ta ma le ye le ram dre ni adu si kai bom sai ja si de mayam gi bom cha na te ko si de sing be khoi ka ka I bom cha ni I bom cha ko ni ma meng gi sak si phagi ma me wa ne phagi pak to kan de khoi mayam na chari bu yen ba lai yun de di mo khoi di na na wa yu ma pa dan na ga tai thu pi ra kyan tha na lai ba ja ni mai ge pan than di ra ga yam ti nu ngai ma pu ba ja ni yen boi lai guys si bu di thu ba ko hing ngai de pe na di hing ja ba ja Hanai uti thung le me ba ko ado yen mit le boi lai amani ado I cha dra ni na nga oi to ni ado
ꯉꯥꯍꯩꯒ ꯍꯪꯒꯥꯝꯒ ꯊꯣꯡꯕ ꯆꯥꯅꯤꯡꯕ ꯀꯨꯏꯔꯕꯅꯦꯕ ꯏꯃꯥꯟꯅꯕ ꯊꯣꯡꯊꯈꯤꯕ ꯑꯃ ꯌꯥꯎꯋꯦꯕ ꯐꯖꯅꯗꯤ ꯍꯥꯎꯋꯦ ꯑꯃꯨꯛꯀ ꯊꯣꯡꯁꯤꯗꯤ ꯍꯥꯏꯅꯔꯦ ꯑꯗꯣ ꯏꯃꯥꯟꯅꯕꯗ ꯑꯃꯨꯛ ꯃꯈꯨꯠ ꯁꯣꯛꯍꯜꯂꯦꯕ ꯈꯧꯗꯣꯡ ꯊꯤꯕ ꯅꯪꯉꯤ ꯑꯗꯨꯃꯥꯏꯅ ꯑꯗꯣ ꯉꯁꯤ ꯊꯣꯡꯒꯅꯤ ꯑꯗꯣ ꯍꯪꯒꯥꯝ ꯄꯥꯟ ꯇꯥꯔꯗꯤ ꯇꯛ ꯇꯛ ꯇꯦꯛꯄ ꯍꯪꯒꯥꯝ ꯑꯁꯥꯡꯕ ꯍꯥꯞꯊꯔꯒ ꯑꯗꯣ ꯂꯝꯕꯤꯁꯦ ꯐꯖꯅ ꯆꯠꯂ ꯋꯥꯡꯉꯦ ꯁꯤꯗ ꯈꯪꯕ꯭ꯔꯥ ꯊꯥꯏꯅ ꯑꯩꯈꯣꯏ ꯌꯨꯝ ꯂꯩꯔꯝꯃꯦꯕꯀꯣ ꯑꯗꯨꯒꯤ ꯐꯂꯥꯡꯅꯦ ꯍꯧꯖꯤꯛꯐꯥꯎ ꯂꯩꯔꯤꯁꯦ ꯊꯥꯏꯅꯉꯩ ꯐꯂꯥꯡ ꯈꯨꯆꯥꯎꯗꯣ ꯁꯤ ꯌꯨꯝꯁꯦ ꯑꯩꯅ ꯈꯪꯕꯗꯗꯤ ꯂꯩꯔꯝꯗꯦ ꯄꯤꯛꯑꯒ ꯂꯩꯅꯔꯝꯗ꯭ꯔꯦꯕ ꯌꯨꯝ ꯐꯂꯥꯡ ꯈꯨꯆꯥꯎꯗꯣ ꯃꯥꯔꯕꯣꯜ ꯁꯥꯟꯅꯔꯦꯕ ꯑꯗꯨ ꯃꯌꯥꯝ ꯄꯨꯟꯅ ꯌꯦꯡꯃꯤꯟꯅꯗꯗꯤ ꯌꯥꯝ ꯊꯤꯅ ꯃꯤꯁ ꯇꯧꯋꯦ ꯃꯇꯝ ꯑꯃꯗ ꯍꯧꯖꯤꯛ ꯃꯇꯝꯒꯤ ꯑꯉꯥꯡꯁꯤꯡꯗꯤ ꯈꯪꯗ꯭ꯔꯦ ꯗꯤꯖꯤꯇꯦꯜ ꯋꯥꯜ ꯂꯥꯛꯄꯗꯒꯤ ꯂꯣꯏꯅ ꯆꯦꯟꯖ ꯇꯧꯔꯦ ꯍꯥꯏꯇꯥꯔꯦ ꯌꯨꯠꯁꯤꯡꯁꯦ ꯑꯗꯨꯕꯨ ꯑꯩꯈꯣꯏꯅ ꯑꯉꯥꯡ ꯑꯣꯏꯕ ꯃꯇꯝꯗꯗꯤ ꯑꯁ ꯈꯨꯅꯝꯒꯗꯤ ꯆꯦꯠ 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 ꯂꯥꯎꯕꯖꯥꯠꯅꯤ ꯍꯪꯒꯥꯝ ꯃꯔꯨ ꯊꯥ ꯌꯥꯒꯗꯕꯖꯥꯠꯅꯤ ꯁꯥꯏ ꯐꯤल्म ꯁ꯭ꯇꯥꯔꯤꯡꯗꯤ ꯌꯥꯝ ꯂꯩꯕꯅꯦ ꯃꯃꯤꯡꯗꯤ ꯆꯞ ꯆꯥꯕꯗꯤ ꯈꯪꯗ꯭ꯔꯦ ꯇꯦꯂꯦꯟ ꯂꯩꯕ ꯃꯣꯏ ꯁꯤ ꯂꯩ ꯂꯥꯛꯏꯁꯦ ꯀꯩ ꯂꯥꯏꯅꯣ ꯀꯥꯏ ꯆꯧꯒꯨꯔꯨ ꯑꯣꯏꯕ ꯆꯧꯒꯨꯔꯨ ꯁꯥꯏ ꯅꯠꯇ꯭ꯔꯣ ꯄꯥꯟꯊꯣꯏꯕꯤ ꯌꯥꯝ ꯆꯥꯎ ꯂꯥꯜꯂꯦ ꯑꯗ ꯀꯥꯏ ꯂꯥꯛꯀꯦ ꯂꯣꯏꯈ꯭ꯔꯕ ꯃꯣꯏ ꯕꯖꯥꯔꯁꯤꯅ ꯑꯁꯥꯏꯁꯨ ꯑꯣꯏꯗꯣꯏꯅꯦꯕ ꯃꯌꯥꯡꯂꯣꯟꯁꯤꯡꯗꯤ ꯅꯪ ꯁꯥꯏꯀꯜ ꯔꯦꯂꯤ ꯂꯥꯛꯑꯦ ꯍꯥꯏꯕꯗꯣ ꯑꯩꯅ ꯁꯣꯝ ꯀꯥꯟꯗꯩ ꯐꯧꯗꯣꯔꯛꯑꯦ ꯁꯤ ꯀꯣꯃꯤꯇꯤ ꯍꯣꯜ ꯂꯩꯕꯤꯗ ꯆꯥꯛ ꯆꯥꯏꯌꯦ ꯑꯌꯨꯛꯀꯤ ꯑꯃꯥꯗꯥꯒꯤꯗꯣ Yeah. Unknown Brain, Marvin Devine. I'm saying bye to all the lies and all the times you cried, saying that I wasn't right, yet I was right by your side. You manipulator, playing games, your friends commentators, and I don't know what you say about our private conversations, but it's got them hating. Thanks to all the rumors you be claiming, it's cool, I'm done with you, so they can throw you a celebration. You gon' hate it when you see me with somebody living better. I'm trying to tell you that me just doing me gon' have you jealous. ꯃꯣꯏ ꯁꯨꯇꯤꯡ ꯑꯅꯧꯕ ꯀꯔꯝ ꯀꯥꯟ ꯂꯩꯒꯦ ꯈꯔ ꯈꯔ ꯂꯩꯌꯦ ꯏꯟꯚꯥꯏꯠ ꯄꯤꯔꯛꯎꯀꯣ ꯆꯥꯛꯁꯪꯗ ꯑꯩꯈꯣꯏꯗꯤ ꯑꯃ ꯂꯩꯍꯧꯕꯅꯤ ꯀꯥꯏꯗꯅꯣ ꯅꯣꯏꯅ ꯐꯖꯅ ꯋꯥꯒꯦ ꯍꯥꯏꯔꯝꯅꯦ ꯑꯩ ꯌꯥꯎꯒꯦꯅꯦ ꯐꯖꯔꯦ ꯍꯤꯡꯒꯣꯜꯅꯤ ꯁꯤ ꯁꯪꯇ꯭ꯔꯤꯛꯀ ꯁꯪꯉꯒꯀꯣ ꯁꯤꯗꯒꯤ ꯑꯁꯪꯃꯥꯟ ꯍꯦꯛꯊꯔꯒ ꯁꯤꯡꯖꯨꯒ ꯆꯥꯕꯒꯤ ꯍꯥꯎꯕ ꯈꯨꯍꯥꯎꯗꯨꯗꯤ ꯍꯋꯥꯏ ꯄꯥꯝꯕꯤꯒꯤ ꯁꯤꯅ ꯁꯤ ꯃꯅꯨꯡ ꯆꯪꯉꯗꯤ ꯁꯤ ꯀꯦꯝ ꯑꯣꯏ ꯌꯥꯅꯤꯅꯦ ꯑꯉꯥꯡ ꯑꯣꯏꯉꯩꯗ ꯁꯥꯟꯅꯕꯗꯨ ꯅꯤꯡꯁꯤꯡꯉꯤ ꯅꯤꯡꯊꯝꯊꯥ ꯃꯇꯝꯅꯤꯅꯀꯣ ꯁꯪꯗꯔꯦ ꯁꯦꯕꯣꯠ ꯂꯩꯔꯦ ꯏꯃꯥ ꯌꯧꯔꯝꯗ ꯋꯥꯅꯤ ꯍꯋꯥꯏ ꯄꯥꯟꯕꯒꯤ ꯍꯋꯥꯏ ꯈꯔ ꯄꯥꯜ ꯂꯩꯔꯦ ꯑꯗ ꯁꯤ ꯃꯅꯨꯡ ꯆꯪꯉ ꯌꯦꯡꯁꯦ ꯀꯃꯥꯏꯅ ꯇꯧꯕꯅꯣ ꯍꯥꯏꯗ ꯆꯪꯅꯤꯡꯉꯦꯕ ꯑꯩ ꯁꯤꯗꯤ ꯄꯨꯔꯥ ꯀꯦꯝꯅꯦꯍꯦ ꯃꯩ ꯇꯥꯔꯦ ꯁꯤ ꯁꯪꯇꯤꯛ ꯁꯪꯀꯥ ꯃꯈꯥ ꯐꯝꯒꯥꯏ ꯂꯩꯕ ꯅꯨꯡꯉꯥꯏꯗꯧ ꯃꯥꯜꯂꯦ ꯑꯗꯨꯒ ꯍꯧꯖꯤꯛ ꯂꯩꯔꯤꯁꯤꯅ ꯅꯤꯅꯦ ꯍꯣꯏꯒꯤ ꯍꯤꯡꯒꯣꯜꯗ ꯃꯈꯣꯏ ꯍꯤꯡꯒꯣꯜꯗ ꯁꯨꯝ ꯀꯣꯏꯕ ꯂꯥꯛꯑꯝꯃꯦ ꯋꯥꯛꯀꯤꯡ ꯑꯣꯏꯅ ꯑꯩꯈꯣꯏꯒꯤ ꯂꯩꯕ ꯌꯨꯝꯗ ꯑꯗꯨꯒ ꯏꯂꯥꯞ ꯂꯥꯞꯅꯗ꯭ꯔꯁꯨ ꯑꯗꯨꯝ ꯈꯣꯡꯅ ꯆꯠꯂꯒ ꯌꯥꯝ ꯊꯤ ꯋꯥꯗꯕꯤꯗ ꯂꯩꯔꯦꯗ ꯑꯗꯨꯒ ꯍꯋꯥꯏ ꯈꯔ ꯍꯦꯛꯈꯤꯒꯦ ꯑꯩꯈꯣꯏ ꯌꯨꯝꯒꯤ ꯑꯣꯏꯅꯕ ꯑꯩꯈꯣꯏꯗꯤ ꯄꯨꯔꯥ ꯇꯔꯖꯅꯤꯅꯕꯀꯣ ꯀꯃꯥꯏꯅ ꯍꯦꯛꯀꯦ ꯁꯤꯕꯨ ꯂꯩꯔꯦꯍꯦ ꯁꯤ ꯈꯥꯃꯦꯟꯁꯤꯗꯤ ꯉꯁꯤ ꯅꯨꯡꯗꯥꯡ ꯀꯥꯡꯍꯧꯒꯤ ꯀꯣꯟꯅꯔꯅꯤ ꯁꯤꯕꯨ ꯀꯧꯏ ꯆꯔꯨ ꯀꯔꯤ ꯍꯥꯏꯕ ꯆꯔꯨ ꯁꯅꯠꯇ ꯄꯥꯏꯔ ꯊꯝꯃꯁꯦ Charu-Eku ꯃꯁꯥꯗꯤ ꯊꯦꯛꯀꯠꯂꯤꯔꯣ ꯁꯤꯗ ꯅꯣꯏ ꯌꯦꯟꯁꯦ ꯁꯣꯏꯅꯥꯏꯔꯦꯗ ꯃꯁꯥꯒꯤꯔꯣ ꯀꯩ ꯃꯃꯤꯡ ꯀꯧꯒꯦ ꯁꯤ ꯌꯦꯟꯁꯤꯕꯣ ꯐꯖꯩꯌꯦ ꯐꯖꯗ꯭ꯔꯣ ꯁꯤꯗ ꯃꯌꯥꯏꯗ ꯇꯣꯡꯉ ꯊꯧꯙꯔꯗꯤ ꯅꯨꯡꯉꯥꯏꯗꯧ ꯃꯥꯜꯂꯦ ꯑꯗꯣ ꯒꯥꯏꯁ ꯁꯣꯝꯗ ꯁ꯭ꯇ꯭ꯔꯦꯠꯇ ꯆꯠꯂꯒ ꯈꯪꯕ꯭ꯔꯥ ꯑꯋꯨꯟ ꯆꯤꯡ ꯂꯩꯕꯗ ꯑꯗꯨꯗ ꯂꯝꯕꯤꯗ ꯇꯥꯏꯌꯦ ꯑꯗꯣ ꯁꯣꯝꯒꯤꯅ ꯃꯃꯥꯡ ꯑꯣꯏꯗꯣꯏꯅꯦꯕ ꯃꯃꯥꯡꯗ ꯂꯩꯔꯤꯁꯤꯅ ꯂꯝꯗꯦꯡ ꯑꯁꯤ ꯆꯤꯡ ꯂꯩꯁꯦ ꯁꯤꯁꯦ ꯒꯥꯏꯁ ꯂꯣꯀꯦꯁꯟꯗꯤ ꯐꯖꯗ꯭ꯔꯦꯉꯣ ꯂꯝꯄꯥꯛ ꯂꯩꯔꯦ ꯁꯣꯝ ꯅꯥꯀꯟꯗ ꯂꯧꯕꯨꯛ ꯂꯩꯔꯦ ꯃꯌꯥꯏꯗ ꯀꯣꯏꯂꯥꯁ ꯊꯥꯕ ꯂꯝꯕꯤꯅꯦꯕ ꯂꯩꯁꯦ ꯑꯗꯨꯒ ꯆꯤꯡꯅꯅꯦꯕ ꯀꯣꯏꯁꯜ ꯂꯩꯁꯦ ꯁꯤ ꯂꯝꯕꯤꯁꯦ ꯁ꯭ꯇ꯭ꯔꯥꯏꯠ ꯑꯣꯏꯌꯦꯕ ꯐꯖꯅ ꯁ꯭ꯇ꯭ꯔꯥꯏꯠꯅꯤ ꯑꯣꯏꯔꯤꯁꯦ ꯑꯗꯨꯅ ꯗ꯭ꯔꯣꯟ ꯁꯨꯠꯇꯒꯤ ꯐꯨꯇꯦꯖꯁꯦ ꯃꯊꯛꯇ ꯉꯣꯡ ꯄꯥꯏꯔ ꯂꯧꯊꯔꯛꯑꯗꯤ ꯑꯗꯣ ꯍꯧꯖꯤꯛ ꯄꯨꯡꯁꯦ 1:47 ꯇꯥꯔꯦ 2 ꯇꯥꯁꯜꯂꯦ ꯑꯗꯨꯅꯀꯣ
ꯁꯣꯝꯗ ꯇꯨꯔꯦꯟ ꯋꯥꯡꯅ ꯆꯠꯂꯒꯀꯣ ꯎꯔꯣꯛ ꯊꯣꯡ ꯋꯥꯅ ꯁꯥꯕ ꯊꯣꯡꯗꯣ ꯑꯗꯨꯗ ꯎꯔꯣꯛ ꯊꯣꯡ ꯍꯥꯏꯅꯕꯅꯦ ꯈꯪꯕꯗ ꯀꯣꯏꯁꯦ ꯐꯥꯔꯁ ꯇꯥꯏꯝ ꯍꯥꯏꯗꯤ ꯌꯥꯝ ꯇꯣꯏꯅ ꯂꯥꯛꯇꯦꯕꯀꯣ ꯈꯪꯕ꯭ꯔꯥ ꯁꯤꯒꯤꯁꯦ ꯑꯗꯨꯅ ꯑꯩꯁꯨ ꯌꯥꯝ ꯄꯥꯛꯅ ꯂꯥꯟꯗꯦ ꯑꯗꯣ ꯈꯪꯗꯦ ꯁꯤꯒꯨꯝꯕ ꯃꯇꯥꯡꯗ ꯍꯥꯏꯗꯤ ꯕꯕꯥ ꯍꯣꯏꯒꯤ ꯍꯧꯔꯛꯐꯝꯗꯣ ꯁꯤꯗ ꯑꯣꯏꯖꯕꯩ ꯋꯥꯅꯦꯕ ꯑꯩꯈꯣꯏꯗꯤ ꯆꯨꯔꯆꯥꯟꯄꯨꯔꯗ ꯄꯣꯛꯑꯒ ꯆꯨꯔꯆꯥꯟꯄꯨꯔꯗ ꯆꯥꯎꯔꯛꯑꯦꯕ ꯑꯗꯨꯅ ꯁꯤꯗ ꯂꯥꯛꯄ ꯍꯥꯏꯁꯦ ꯑꯩꯈꯣꯏꯒꯤ ꯍꯣꯏ ꯀꯀꯥ ꯍꯣꯏ ꯕꯨꯕꯣ ꯍꯣꯏꯕꯨꯗꯤ ꯁꯤ ꯂꯩꯕꯅꯤꯅꯀꯣ ꯊꯧꯗꯣꯛ ꯋꯥꯊꯣꯛ ꯊꯣꯛꯄ ꯈꯣꯠꯄꯗꯕꯨꯗꯤ ꯑꯗꯨꯝ ꯂꯥꯛꯄ ꯁꯤ ꯆꯠꯐꯝ ꯂꯩꯇ꯭ꯔꯦ ꯏꯁꯤꯡ ꯆꯦꯜꯂꯦ ꯎꯔꯣꯛ ꯊꯣꯡꯅ ꯁꯤ ꯂꯩꯔꯦ ꯑꯗꯨꯒ ꯑꯩꯅ ꯏꯔꯣꯏꯕ ꯀꯤꯒꯤꯁꯦ ꯈꯪꯕ꯭ꯔꯥ ꯊꯥꯏꯅ ꯈꯪꯕ꯭ꯔꯥ ꯑꯩꯅ ꯑꯉꯥꯡꯉꯩꯗ ꯁꯤ ꯇꯨꯔꯦꯟꯁꯦ ꯌꯥꯝ ꯆꯥꯎꯔꯝꯃꯦꯕ ꯍꯧꯖꯤꯛꯇꯤ ꯈꯨꯖꯤꯜꯂꯦꯀꯣ ꯌꯥꯝ ꯆꯥꯎꯔꯝꯃꯦꯕ ꯆꯥꯎꯔꯝꯃꯒꯗꯣ ꯏꯁꯤꯡꯗꯣ ꯂꯦꯛꯀ ꯍꯦꯜꯂꯦꯕ ꯑꯗꯥꯏ ꯏꯁꯤꯡ ꯈꯔ ꯌꯥꯝꯕ ꯇꯥꯃꯤꯡ ꯑꯗ ꯑꯁꯥ ꯖꯒꯥꯗ ꯈꯪꯕ꯭ꯔꯥ ꯈꯔ ꯂꯨꯏꯌꯦꯕ ꯑꯗ ꯗꯗꯥ ꯍꯣꯏ ꯑꯩꯈꯣꯏ ꯃꯌꯥꯝ ꯇꯧꯔꯒ ꯏꯔꯣꯏꯕꯗ ꯑꯗꯨꯗ ꯑꯩ ꯑꯉꯥꯡ ꯌꯥꯝ ꯑꯣꯏꯔꯦ ꯑꯩ ꯁꯨꯛꯇꯪ ꯋꯥꯡꯉꯦꯕ ꯑꯗꯨꯗ ꯑꯍꯟꯁꯤꯡꯒ ꯂꯦꯞꯄꯕꯨꯗꯤ ꯏꯁꯤꯡꯗ ꯁꯥꯒ ꯌꯧꯕ ꯑꯩꯉꯣꯟꯗꯗꯤ ꯂꯦꯛ ꯍꯦꯟꯕ ꯑꯗꯨꯗ ꯏꯔꯥꯛꯅꯈꯤꯌꯦꯕ ꯑꯗꯨꯗꯩ ꯀꯤꯗꯅ ꯏꯁꯤꯡ ꯁꯨꯛꯀꯨꯝ ꯀꯨꯝꯈꯤꯗꯦꯕ ꯑꯗꯨ ꯅꯨꯃꯤꯠꯇꯩ ꯀꯤꯗꯅ ꯑꯗꯨꯗ ꯑꯩꯅ ꯏꯔꯣꯏꯕ ꯍꯩꯇ꯭ꯔꯤꯁꯦ ꯍꯥꯏꯗꯤ ꯁꯨꯔ ꯁꯨꯝ ꯈꯪꯉꯛꯑꯦ ꯍꯥꯏꯕꯗꯣ ꯑꯗꯨꯒꯤ ꯁꯤꯁꯇꯦꯝ ꯐꯣꯔꯃꯨꯂꯥꯗꯣ ꯇꯧꯗꯕ ꯑꯩꯅ ꯀꯤꯔꯦꯅ ꯇꯣꯛꯎꯕ ꯑꯗꯨꯗꯒꯤ ꯏꯔꯣꯏꯕ ꯁꯨꯡꯍꯩ ꯍꯩꯈꯤꯗ꯭ꯔꯦ ꯑꯣꯀꯦ ꯎ ꯑꯃꯗꯤ ꯂꯩꯔꯝꯃꯦ ꯑꯁ ꯆꯥꯎꯋꯦ ꯁꯤ ꯎꯁꯤꯗꯤ ꯀꯅꯥꯝꯇꯁꯨ ꯂꯩꯇꯦ ꯍꯦ ꯑꯦꯔꯥ ꯅꯨꯄꯥꯅ ꯁꯤ ꯂꯝꯕꯤ ꯁꯨꯡꯂꯩ ꯂꯩꯇꯕ ꯀꯩꯅꯣ ꯇꯧꯋꯦ ꯑꯦꯔꯥ ꯆꯠꯇꯗꯤ ꯆꯠꯀꯅꯤꯗ ꯂꯥꯟꯅꯤꯗ ꯁ꯭ꯋꯥꯏꯗꯤ ꯂꯥꯛꯑꯣꯏ ꯋꯥꯅꯤ ꯇꯛꯈꯥꯏꯅꯕꯒꯤ ꯒꯦꯠꯀꯁꯨ ꯍꯥꯏꯔꯛꯏ ꯏꯁꯩꯒꯗꯤ ꯆꯥꯎꯅ ꯀꯣꯛꯑ ꯂꯩ ꯍꯥꯏꯗꯤ ꯁꯣꯝ ꯅꯥꯀꯟꯗꯒꯤꯗꯤ ꯃꯤ ꯌꯥꯝ ꯇꯣꯏꯅ ꯆꯠꯅꯕ ꯌꯥꯝ ꯇꯣꯏꯅ ꯂꯥꯛꯅꯕ ꯂꯝꯕꯤ ꯑꯣꯏꯕꯖꯥꯠꯅꯤ ꯎꯔꯣꯛ ꯊꯣꯡ ꯂꯥꯟꯗꯣꯔꯦ ꯋꯥ 3 ꯑꯣꯏ ꯃꯥꯜꯂꯦ ꯄꯩꯔꯤꯁꯦ ꯑꯦꯍꯦ ꯑꯁ ꯌꯦꯡꯉꯨꯗꯅ ꯀꯥꯏꯅ ꯂꯩꯔꯝꯃꯦ ꯃꯈꯥ ꯊꯣꯛ ꯅꯣꯝꯃꯦ खरदी किए पते तारुदी सिरोय हैबो खतली दम इकाइनी सुमजे लबुक लाई हाइबनेबो अदो सिदेमो बाइडिंग तराना फेंसिंग खाजा लाइने सि मी हिंगो नॉर्मल लंबी ngawre शोदे जि ज्ञान ताद लबुक ति लाइदि लाइने का जगा लबुक लाइनो खंगदे यारे चतलरो गादि थेंगेबो मतमजे कई लाइगे कम कांदा कायदा तौदबो पैसा याउद्रो मालेने Naki yani na